ꯄꯥꯟꯕ ꯂꯪꯃꯥꯏ ꯆꯤꯡ ꯍꯥꯏꯅ ꯀꯧꯕ ꯀꯣꯔꯧ ꯅꯨꯃꯤꯠꯁꯦ, ꯃꯁꯤꯗ ꯋꯥꯛꯆꯤꯡ ꯊꯥ ꯀꯨꯝ ꯑꯃꯒꯤ ꯀꯨꯝꯍꯧ ꯊꯥ ꯑꯣꯏꯕ, ꯊꯥꯖ ꯊꯥꯀꯣꯛ ꯑꯣꯏꯕ ꯅꯨꯃꯤꯠꯁꯤꯗ ꯂꯩꯄꯥꯛ ꯃꯤꯌꯥꯝꯒꯤ ꯃꯥꯡꯗ ꯌꯥꯋꯥ ꯄꯥꯎꯀꯠꯅ ꯍꯥꯏꯗꯅ ꯄꯂꯦꯝ ꯏꯃꯥꯅ ꯂꯋꯥꯏ ꯀꯣꯔꯦꯟꯊꯛꯇ ꯍꯥꯞꯄꯤꯔꯛꯄ ꯌꯥꯋꯥꯗꯤ ꯏꯃꯣꯏꯅꯨ ꯏꯃꯥ ꯈꯣꯏꯔꯝꯕꯒꯤ ꯄꯔꯝꯅꯦ꯫ ꯂꯩꯄꯥꯛ ꯃꯤꯌꯥꯝꯗ ꯉꯁꯤ ꯈꯪꯅꯗꯕ ꯂꯩꯔꯤꯁꯤ, ꯏꯕꯦꯟ ꯏꯃꯣꯏꯅꯨ ꯍꯥꯏꯕ ꯑꯃꯁꯨ ꯂꯩ, ꯏꯃꯣꯏꯅꯨ ꯍꯥꯏꯕ ꯑꯃꯁꯨ ꯍꯥꯏꯅꯩ꯫ ꯋꯥꯛꯆꯤꯡꯒꯤ 12ꯅꯤ ꯄꯥꯟꯕꯗ ꯃꯌꯥꯝꯅ ꯈꯣꯏꯔꯝꯅꯩ꯫ ꯃꯗꯨꯁꯨ ꯅꯨꯃꯤꯗꯥꯡ ꯑꯃꯝꯕ ꯍꯦꯛ ꯅꯨꯃꯤꯠꯀꯤ ꯃꯉꯥꯜꯅ ꯃꯥꯡꯉꯛꯑꯕ ꯃꯇꯝ, ꯑꯃꯝꯕꯅ ꯑꯉꯥꯟꯕꯒꯤ ꯃꯍꯨꯠ ꯁꯤꯜꯂꯕ ꯃꯇꯝꯗ ꯏꯃꯣꯏꯅꯨ ꯏꯃꯥꯁꯦ ꯃꯩꯕꯤ ꯃꯩꯔꯥ ꯊꯥꯅ ꯈꯣꯏꯔꯝꯅꯩ꯫ ꯍꯧꯖꯤꯛ ꯂꯥꯛꯂꯤꯕ ꯋꯥꯐꯝꯗꯤ, ꯏꯃꯣꯏꯅꯨ ꯏꯃꯥꯁꯤ ꯀꯅꯥꯅꯣ ꯍꯥꯏꯕꯒꯤ ꯋꯥꯔꯤ ꯋꯥꯈꯣꯡ ꯑꯃꯈꯛ ꯑꯩꯈꯣꯏ ꯅꯩꯅꯕ, ꯈꯟꯅꯕ ꯃꯊꯧ ꯇꯥꯔꯦ꯫ ꯃꯔꯝꯗꯤ ꯏꯃꯣꯏꯅꯨꯁꯤꯕꯨ ꯏꯃꯥ ꯍꯥꯏꯅ ꯁꯣꯟꯕꯅ ꯆꯨꯝꯃꯤꯕ꯭ꯔꯥ, ꯏꯕꯦꯟ ꯍꯥꯏꯅ ꯁꯣꯟꯕꯅ ꯆꯨꯝꯃꯤꯕ꯭ꯔꯥ, ꯀꯔꯤ ꯍꯥꯏꯔꯒ ꯈꯣꯏꯔꯝꯒꯗꯧꯕꯅꯣ? ꯈꯣꯌꯨꯝ ꯂꯥꯏ ꯑꯣꯏꯔꯕꯗꯤ ꯂꯦꯝꯂꯩ ꯁꯝꯁꯥꯡꯕꯤ ꯍꯥꯏꯗꯅ ꯍꯥꯏꯅꯔꯤꯕ ꯁꯔꯦꯡ ꯀꯠꯂꯒ ꯈꯣꯏꯔꯝꯕꯁꯤꯕꯨ ꯆꯨꯝꯃꯤꯕ꯭ꯔꯥ, ꯂꯥꯜꯂꯤꯕ꯭ꯔꯥ? ꯑꯁꯤꯅꯆꯤꯡꯕꯒꯤ ꯃꯇꯥꯡꯗ ꯁꯝꯅ ꯃꯌꯥꯝꯗ ꯌꯥꯋꯥ ꯄꯥꯎꯀꯠꯆꯒꯦ꯫ ꯏꯃꯣꯏꯅꯨ ꯈꯣꯏꯔꯝꯒꯦ ꯍꯥꯏꯔꯗꯤ ꯏꯃꯣꯏꯅꯨ ꯀꯅꯥꯅꯣ ꯈꯪꯕ ꯃꯊꯧ ꯇꯥꯏ꯫ ꯏꯃꯣꯏꯅꯨ ꯍꯥꯏꯕ ꯋꯥꯍꯩꯗꯤ ꯏꯝ ꯑꯣꯏꯅꯨ ꯍꯥꯏꯕꯅꯤ꯫ ꯏꯝ ꯍꯥꯏꯗꯤ ꯃꯣꯡꯕ ꯁꯪꯒꯥꯏꯕꯨ ꯏꯝ ꯀꯧꯋꯦ꯫ ꯑꯔꯤꯕ ꯂꯣꯟꯗ ꯏꯝ ꯍꯥꯏꯅꯔꯝꯃꯤ, ꯌꯨꯝ ꯍꯥꯏꯅꯔꯝꯗꯦ꯫ ꯑꯗꯨꯒꯨꯝꯕ ꯏꯝ, ꯀꯔꯝ ꯀꯥꯟꯗ ꯏꯝ ꯑꯣꯏ ꯍꯥꯏꯗꯤ, ꯏꯃꯥ ꯃꯥꯅ ꯂꯦꯡꯁꯤꯜꯂꯕ ꯃꯇꯝꯗꯇ ꯁꯪꯗꯣ ꯏꯝ ꯑꯣꯏ, ꯅꯠꯇ꯭ꯔꯒꯗꯤ ꯁꯪ ꯑꯣꯏꯔꯒ ꯂꯩꯍꯧꯋꯦ꯫ ꯉꯁꯤꯗꯤ ꯃꯣꯡꯕ ꯁꯪꯒꯥꯏ ꯈꯨꯗꯤꯡꯃꯛꯇ ꯏꯃꯣꯏꯅꯨꯒꯤ ꯈꯨꯕꯝꯗꯤ ꯂꯩꯔꯦꯟꯍꯟꯕꯤ ꯏꯃꯥꯒꯤ ꯂꯞꯂꯦꯟ ꯀꯥꯗ ꯃꯌꯥꯏꯗ ꯊꯝꯕꯗꯣ ꯃꯐꯝ ꯆꯤꯜꯂꯦꯅ ꯀꯅꯥꯁꯨ ꯊꯝꯅꯗ꯭ꯔꯦꯅꯦ꯫ ꯏꯃꯣꯏꯅꯨ ꯏꯃꯥꯒꯤ ꯈꯨꯕꯝ ꯀꯅꯥꯁꯨ ꯂꯩꯇ꯭ꯔꯦ꯫ ꯑꯌꯥꯝꯕꯅ ꯂꯣꯏꯅ ꯂꯩꯇꯦ ꯍꯥꯏꯕꯗꯤ ꯍꯥꯏꯕ ꯉꯝꯗꯦ, ꯃꯔꯝꯗꯤ ꯂꯨꯅ, ꯍꯛꯅ ꯂꯨꯅ ꯂꯧꯕ ꯃꯤꯑꯣꯏ ꯈꯔꯒꯤꯗꯗꯤ ꯉꯁꯤꯁꯨ ꯑꯗꯨꯝ ꯃꯇꯝꯅꯔꯤꯌꯦ꯫ ꯑꯗꯨꯅ ꯑꯌꯥꯝꯕꯅ ꯂꯩꯇ꯭ꯔꯦ꯫ ꯃꯤꯑꯣꯏꯕ ꯍꯥꯏꯕꯁꯦ ꯄꯣꯛꯂꯛꯏ, ꯎꯔꯤ ꯑꯣꯏꯕꯅ ꯍꯤꯡ ꯃꯥꯂꯦꯝꯗ ꯂꯤꯛꯂꯨ ꯂꯤꯛꯂꯥ ꯌꯥꯏ ꯄꯨꯔꯛꯄꯒꯤꯅꯤ꯫ ꯄꯣꯔꯛꯑꯕ ꯃꯇꯨꯡꯗ ꯃꯣꯡꯕ ꯁꯪꯒꯥꯏꯗ ꯊꯝꯃꯦ꯫ ꯀꯗꯥꯏꯗ ꯊꯝꯃꯦ? ꯄꯂꯦꯝ ꯏꯃꯥꯒꯤ ꯅꯥꯛꯇ ꯊꯝꯃꯦ꯫ ꯄꯂꯦꯝ ꯏꯃꯥꯗꯤ ꯀꯅꯥꯅꯣ? ꯂꯩꯔꯦꯟ ꯍꯟꯕꯤꯅꯤ꯫ ꯂꯩꯔꯦꯟ ꯍꯟꯕꯗꯤ ꯂꯞꯂꯦꯟ ꯀꯥꯗ ꯂꯩꯔꯦ꯫ ꯑꯗꯨꯅ ꯂꯞꯂꯦꯟ ꯀꯥꯗ ꯂꯩꯔꯤꯕꯤ ꯄꯂꯦꯝ ꯏꯃꯥꯗꯒꯤ ꯃꯗꯨꯒꯤ ꯃꯅꯥꯛꯇꯨꯗ ꯃꯍꯥꯛꯅ ꯂꯩꯔꯀꯥꯟꯗ ꯐꯨꯡꯒꯥ ꯍꯥꯏꯕ, ꯐꯣꯡꯀꯥ ꯍꯥꯏꯕ, ꯐꯣꯡ ꯂꯥꯎꯅ ꯀꯥꯈꯠꯂꯛꯄ꯫ ꯀꯔꯤꯅꯣ ꯀꯥꯔꯤꯗꯣ ꯍꯥꯏꯕꯗꯤ, ꯃꯤꯑꯣꯏꯕꯒꯤ ꯆꯠꯅ ꯂꯣꯟꯆꯠ, ꯍꯥꯟꯅ ꯇꯥꯏꯕꯪ ꯑꯣꯏꯅ ꯂꯩꯔꯝꯕ, ꯏꯆꯝ ꯆꯝꯅ ꯂꯩꯔꯝꯕꯗꯨꯗꯒꯤ ꯃꯍꯥꯛꯀꯤ ꯊꯥꯛ ꯑꯃ ꯀꯥꯈꯠꯄꯅꯦ꯫ ꯃꯤꯔꯣꯟꯗ ꯍꯥꯏꯔꯒꯅ ꯁꯤꯚꯤꯂꯥꯏꯖꯦꯁꯟ ꯑꯃ ꯍꯥꯏꯒꯠꯄꯒꯨꯝꯕꯅꯦ꯫ ꯊꯥꯛ ꯑꯃ ꯀꯥꯈꯠꯄ꯫ ꯍꯧꯅ ꯂꯣꯟꯆꯠ, ꯆꯠꯅ ꯀꯥꯡꯂꯣꯟ ꯊꯥꯛ ꯑꯃ ꯀꯥꯈꯠꯄ, ꯆꯥꯔꯒ ꯊꯛꯑꯒ ꯇꯨꯝꯃꯒꯅꯦ꯫ ꯑꯗꯨꯅ ꯏꯃꯣꯏꯅꯨ ꯏꯃꯥ ꯍꯥꯏꯕꯁꯦ ꯈꯨꯌꯨꯝ ꯑꯣꯏꯕꯒꯤ ꯍꯥꯏꯕꯅꯦ꯫ ꯀꯅꯥ ꯈꯨꯌꯨꯝ ꯑꯣꯏꯕ? ꯂꯩꯔꯦꯟ ꯍꯟꯕꯤ ꯄꯂꯦꯝ ꯏꯃꯥ, ꯃꯥꯂꯦꯝ ꯏꯃꯥꯒꯤ ꯃꯁꯛ ꯂꯧꯗꯅ ꯂꯩꯕꯤꯕꯅꯤ꯫ ꯃꯍꯥꯛꯅ ꯂꯩꯔꯗꯅ ꯃꯥꯂꯦꯝ ꯑꯁꯤꯗ, ꯇꯥꯏꯕꯪꯄꯥꯟ ꯑꯁꯤꯗ ꯑꯩꯈꯣꯏꯅ ꯃꯌꯥꯝꯁꯤ ꯁꯦꯝꯕ ꯁꯥꯕ ꯃꯆꯥ ꯃꯁꯨ ꯃꯌꯥꯝꯁꯦ ꯌꯦꯡꯁꯤꯟꯕꯤꯕꯒꯤꯗꯃꯛꯇ ꯄꯂꯦꯝ ꯏꯃꯥ, ꯃꯥꯕꯨ ꯏꯃꯣꯏꯅꯨ ꯍꯥꯏꯅ ꯑꯩꯈꯣꯏꯅ ꯏꯝ ꯑꯣꯏꯍꯟꯕꯤ ꯅꯨꯄꯤ ꯍꯥꯏꯅ ꯀꯧꯔꯛꯄꯅꯤ꯫ ꯍꯌꯦꯡ ꯇꯥꯏꯕꯪꯗꯨꯅ ꯇꯥꯏꯕꯪ ꯑꯣꯏꯔꯤꯉꯩ ꯃꯇꯝꯗꯁꯨ ꯏꯃꯣꯏꯅꯨ ꯏꯃꯥꯅ ꯇꯥꯏꯕꯪꯗꯣ ꯁꯦꯟꯅꯕꯤꯕꯅꯦ꯫ ꯃꯍꯥꯛꯅ ꯍꯌꯦꯡ ꯁꯤꯔꯝꯗꯥꯏ ꯃꯇꯝꯗꯁꯨ ꯄꯟꯊꯧ ꯏꯄꯥ ꯁꯟꯊꯣꯡꯅ ꯄꯥꯟꯕ ꯑꯣꯏꯅ ꯂꯦꯡꯁꯟꯕꯤꯔꯤꯕ ꯁꯟꯊꯨꯞꯂꯦꯟꯅ ꯄꯥꯟꯕꯒꯤ ꯃꯅꯥꯛꯇꯁꯨ ꯏꯃꯣꯏꯅꯨ ꯏꯃꯥꯗꯨꯅꯅꯦ ꯆꯤꯡꯅꯥꯡ ꯂꯩꯃ ꯍꯥꯏꯗꯅ ꯈꯟꯅꯕ ꯃꯕꯦꯟꯅꯤ ꯍꯥꯏꯗꯅ, ꯃꯕꯦꯟꯗꯣ ꯏꯃꯣꯏꯅꯨꯅꯤ, ꯃꯍꯥꯛꯅ ꯍꯤꯡꯕꯤꯔꯝꯕꯒꯤ, ꯃꯍꯥꯛꯅ ꯌꯣꯛꯄꯤꯔꯝꯕꯒꯤ, ꯁꯦꯟꯅꯕꯤꯔꯝꯕꯒꯤꯗꯃꯛꯇ ꯑꯩꯅ ꯑꯩ ꯑꯣꯏꯖꯍꯧꯕꯅꯦ, ꯇꯥꯏꯕꯪ ꯑꯣꯏꯅ ꯂꯦꯞꯆꯍꯧꯕ ꯉꯝꯕꯅꯦ ꯍꯥꯏꯕ ꯌꯥꯋꯥ ꯄꯔꯝ ꯑꯁꯦ ꯂꯩꯕ ꯏꯕꯦꯟ ꯃꯌꯥꯝ ꯑꯃ ꯄꯣꯛꯈꯤ꯫ ꯉꯁꯤꯃꯛꯁꯨ ꯑꯗꯨꯝ ꯄꯣꯛꯏ, ꯇꯨꯡꯗꯁꯨ ꯑꯗꯨꯝ ꯄꯣꯛꯂꯛꯈꯤꯅꯤ, ꯑꯗꯨꯝ ꯂꯩꯔꯛꯈꯤꯅꯤ꯫ ꯏꯕꯦꯟꯗꯤ ꯃꯁꯨ ꯍꯥꯏꯕꯁꯤꯅ ꯍꯦꯛ ꯂꯩꯔꯤꯉꯩ ꯃꯕꯦꯟ ꯍꯥꯏꯁꯤ ꯂꯩꯅꯤ꯫ ꯑꯗꯨꯅ ꯍꯥꯟꯅ ꯂꯩꯔꯝꯕ ꯀꯪꯂꯩ ꯂꯩꯄꯥꯛꯇ ꯂꯩꯄꯥꯛ ꯁꯤꯟꯅ ꯈꯪꯅꯈꯤꯕ ꯏꯕꯦꯟꯁꯤꯡꯒꯤ ꯃꯔꯛꯇ ꯏꯕꯦꯟ ꯇꯔꯦꯠ ꯑꯩꯈꯣꯏꯅ ꯈꯟꯒꯠꯂꯒ ꯃꯃꯤꯡ ꯄꯜꯂꯒ ꯅꯩꯅꯕ ꯌꯥꯏꯌꯦ꯫ ꯏꯃꯣꯏꯅꯨ ꯏꯃꯥꯗꯤ ꯑꯃꯈꯛꯇꯅꯦ, ꯏꯕꯦꯟ ꯏꯃꯣꯏꯅꯨꯗꯤ ꯃꯁꯤꯡ ꯅꯥꯏꯗꯦ꯫ ꯃꯁꯤꯡ ꯅꯥꯏꯗꯕꯁꯤꯡꯗꯨꯒꯤ ꯃꯔꯛꯇ ꯊꯛꯇ ꯂꯩꯔꯝꯕ ꯏꯕꯦꯟ ꯇꯔꯦꯠ ꯑꯩꯈꯣꯏꯅ ꯄꯟꯕ ꯌꯥꯏ꯫ ꯀꯅꯥꯅꯣ ꯍꯥꯏꯕꯗꯤ ꯑꯍꯥꯟꯕꯗ ꯇꯌꯨꯝ ꯂꯩꯃ ꯍꯥꯏꯕ ꯏꯕꯦꯟꯁꯦ, ꯃꯍꯥꯛꯀ ꯄꯥꯟꯅꯈꯤꯕ ꯏꯄꯨꯗꯤ ꯀꯅꯥꯅꯣ ꯍꯥꯏꯕꯗ, ꯁꯅꯥ ꯈꯤꯈꯣꯏꯕ ꯍꯥꯏꯕ ꯏꯕꯦꯟꯁꯦ, ꯏꯄꯨꯁꯦ, ꯃꯍꯥꯛ ꯏꯄꯨ ꯏꯕꯦꯟ ꯑꯅꯤꯃꯛꯅ ꯃꯗꯨ ꯃꯁꯨꯁꯤꯡꯒꯤꯗꯃꯛꯇ ꯁꯦꯟꯅꯕꯤꯔꯝꯃꯦ꯫ ꯁꯨꯃꯥꯏꯅ ꯇꯧꯗꯅ ꯆꯦꯡꯂꯩꯉꯥꯟꯕꯤꯅ, ꯆꯦꯡꯂꯩꯉꯥꯟꯕꯤ ꯍꯥꯏꯕ ꯏꯕꯦꯟ ꯑꯁꯤꯅ ꯆꯦꯡꯈꯨ ꯉꯥꯟꯕ ꯍꯥꯏꯕ ꯏꯄꯨ ꯑꯁꯤꯒ ꯂꯣꯏꯅꯈꯤꯌꯦ, ꯇꯥꯏꯕꯪ ꯌꯨꯝꯕꯥꯟꯃꯤꯟꯅꯈꯤꯌꯦ꯫ ꯁꯤꯒꯤ ꯃꯊꯪꯗ ꯀꯩꯂꯨꯛ ꯀꯨꯝꯁꯨꯕꯤ ꯏꯕꯦꯟꯅ ꯀꯨꯂꯨꯛ ꯀꯨꯂꯨꯝꯕ ꯏꯄꯨ ꯑꯁꯤꯒ ꯄꯥꯟꯅꯩꯌꯦ꯫ ꯃꯇꯧ ꯑꯁꯨꯝ ꯇꯧꯔꯗꯅ ꯄꯦꯅꯨ ꯂꯩꯃ ꯂꯩꯁꯤ ꯈꯣꯟꯕꯤ ꯍꯥꯏ ꯀꯧꯕꯤ ꯏꯕꯦꯟ ꯑꯁꯤꯅ ꯈꯨꯝꯄꯨꯡꯕ ꯌꯥꯍꯤꯞ ꯂꯥꯡ ꯀꯧꯕ ꯏꯄꯨ ꯑꯁꯤꯒ ꯂꯣꯏꯅꯩꯌꯦ꯫ ꯃꯇꯧ ꯑꯁꯨꯝ ꯇꯧꯗꯅ ꯃꯉꯥ ꯁꯨꯕꯗ ꯁꯨꯅꯨ ꯂꯩꯃ ꯁꯤꯟꯄꯥꯡꯕꯤ ꯀꯧꯕꯤ ꯏꯕꯦꯟ ꯑꯁꯤꯅ ꯁꯨꯅꯨ ꯁꯤꯍꯥꯎꯄꯥ ꯀꯧꯕ ꯏꯄꯨ ꯑꯁꯤꯒ ꯂꯣꯏꯅꯈꯤꯌꯦ꯫ ꯇꯔꯨꯛ ꯁꯨꯕꯗ ꯄꯦꯝꯃ ꯂꯤꯜꯍꯥ ꯂꯩꯃ ꯍꯥꯏꯕꯤ ꯑꯁꯤꯒ ꯂꯤꯛꯁꯨ ꯉꯝꯕ ꯂꯤꯅꯥꯎꯆꯥ ꯀꯧꯕ ꯑꯁꯤꯒ ꯂꯣꯏꯅꯩꯌꯦ꯫ ꯌꯦꯂꯥꯡ ꯉꯝꯕꯤ ꯀꯧꯕꯤ ꯏꯕꯦꯟ ꯑꯁꯤꯅ ꯍꯤꯛꯁꯨ ꯅꯍꯥꯕ ꯀꯧꯕ ꯑꯁꯤꯒ ꯂꯣꯏꯅꯩꯌꯦ꯫ ꯈꯣꯌꯨꯝ ꯂꯥꯏꯒꯤꯗꯤ ꯀꯗꯥꯏꯗꯒꯤ ꯀꯔꯤ ꯁꯥꯏꯑꯣꯟꯅꯣ ꯍꯥꯏꯗꯅ ꯃꯥꯒꯤ ꯃꯊꯧ ꯃꯊꯧ ꯄꯥꯡꯉꯛꯄꯗꯨꯒꯤ ꯋꯥꯔꯤ ꯂꯩꯖꯕꯒꯤꯗꯤ ꯇꯣꯉꯥꯟꯕꯅꯦ꯫ ꯑꯗꯨ ꯅꯠꯇꯕꯗꯗꯤ ꯄꯣꯛꯇꯕ, ꯁꯤꯗꯕ, ꯃꯁꯛ ꯃꯑꯣꯡ ꯅꯥꯏꯗꯕ ꯑꯣꯏꯕꯅꯤꯅ ꯃꯍꯥꯛꯀꯤꯗꯤ ꯋꯥꯔꯤ ꯂꯩꯇꯦꯅꯦ, ꯄꯣꯛꯇꯕ ꯑꯉꯥꯡꯒꯤ ꯋꯥꯔꯤ ꯂꯩꯇꯦꯅꯦ꯫ ꯑꯗꯨꯅ ꯋꯥꯔꯤ ꯂꯩꯔꯤꯕꯁꯤꯡꯁꯤꯗꯤ ꯀꯔꯤꯅꯣ ꯍꯥꯏꯗꯤ ꯏꯕꯦꯟꯒꯤ ꯋꯥꯔꯤ ꯉꯥꯛꯇꯅꯦ꯫ ꯏꯍꯥꯟ ꯍꯥꯟꯕꯗ ꯂꯩꯔꯝꯃꯤꯕ ꯏꯕꯦꯟ ꯇꯌꯨꯝ ꯂꯩꯃꯗꯤ ꯈ꯭ꯔꯤꯁꯇ ꯀꯨꯝ 763ꯗꯒꯤꯅ 773 ꯐꯥꯎꯕꯗ ꯂꯩꯔꯝꯕ ꯃꯩꯗꯤꯡꯉꯨ ꯈꯣꯡꯇꯦꯛꯆꯥꯒꯤ ꯃꯇꯝꯗ ꯂꯩꯔꯝꯕ ꯏꯕꯦꯟꯅꯦ꯫ ꯃꯊꯪꯗ ꯏꯕꯦꯟ ꯆꯦꯡꯂꯩꯉꯥꯟꯕꯤꯗꯤ ꯀꯅꯥꯅꯣ ꯍꯥꯏꯕ ꯃꯇꯝꯗ, ꯃꯩꯗꯤꯡꯉꯨ ꯂꯣꯌꯨꯝꯕꯅ ꯊꯝꯕꯥꯜ ꯂꯩꯇꯦꯡ ꯑꯣꯏꯕ ꯃꯇꯝ, ꯈ꯭ꯔꯤꯁꯇ ꯀꯨꯝ 1074ꯗꯒꯤꯅ 1112 ꯐꯥꯎꯕ ꯐꯝꯊꯣꯟ ꯀꯥꯔꯝꯕ ꯐꯝꯕꯥꯜ, ꯀꯪꯂꯩ ꯐꯝꯕꯥꯜ ꯄꯨꯔꯝꯕ ꯃꯩꯗꯤꯡꯉꯨ ꯂꯣꯌꯨꯝꯕꯒꯤ ꯃꯇꯝꯗ ꯂꯩꯔꯝꯕꯅꯦ꯫ ꯃꯇꯧ ꯑꯁꯨꯝ ꯇꯧꯗꯅ ꯀꯨꯂꯨ ꯀꯨꯝꯁꯨꯕꯤ ꯀꯧꯕꯤ ꯏꯕꯦꯟꯁꯦ, ꯃꯍꯥꯛꯁꯨ ꯃꯩꯗꯤꯡꯉꯨ ꯊꯋꯥꯟ ꯊꯥꯕꯅ ꯂꯩꯉꯥꯛꯄ ꯃꯇꯝ, ꯈ꯭ꯔꯤꯁꯇ ꯀꯨꯝ 1195ꯗꯩꯅ 1231 ꯐꯥꯎꯕꯒꯤ ꯃꯅꯨꯡꯗ ꯂꯩꯔꯝꯃꯦ꯫ ꯃꯇꯧ ꯑꯁꯨꯝ ꯇꯧꯗꯅ ꯏꯕꯦꯟ ꯄꯦꯅꯨ ꯂꯩꯃ ꯂꯩꯁꯤꯈꯣꯝꯕꯤ ꯀꯧꯕꯤ ꯑꯁꯤꯁꯨ ꯃꯩꯗꯤꯡꯉꯨ ꯊꯪꯕꯤ ꯂꯥꯟꯊꯕꯒꯤ ꯂꯩꯉꯥꯛ ꯃꯇꯝꯗ ꯈ꯭ꯔꯤꯁꯇ ꯀꯨꯝ 1302ꯗꯒꯤꯅ 1324 ꯐꯥꯎꯕ ꯂꯩꯔꯝꯕꯅꯦ꯫ ꯁꯨꯅꯨ ꯂꯩꯃ ꯁꯤꯟꯄꯥꯡꯕꯤ ꯀꯧꯕꯤ ꯏꯕꯦꯟꯁꯦ, ꯃꯁꯤꯅ ꯃꯩꯗꯤꯡꯉꯨ ꯀꯤꯌꯥꯝꯕꯅ ꯄꯥꯟꯕ ꯃꯇꯝ 1467ꯇꯒꯤꯅ 1508 ꯐꯥꯎꯕꯒꯤ ꯃꯅꯨꯡꯁꯤꯗ ꯂꯩꯔꯝꯕꯤ ꯏꯕꯦꯟꯅꯦ꯫ ꯃꯇꯧ ꯑꯁꯨꯝ ꯇꯧꯔꯗꯅ ꯏꯕꯦꯟ ꯄꯦꯝꯃ ꯂꯤꯂꯥ ꯂꯩꯃ ꯏꯕꯦꯟꯗꯤ ꯃꯍꯥꯛꯅ ꯃꯩꯗꯤꯡꯉꯨ ꯄꯥꯝꯍꯩꯕ ꯃꯍꯥꯛ ꯊꯛꯇ 1709ꯗꯒꯤꯅ 1748 ꯐꯥꯎꯕ ꯂꯩꯉꯥꯛꯂꯤꯉꯩ ꯃꯇꯝꯗ ꯂꯩꯔꯝꯕꯅꯦ꯫ ꯏꯕꯦꯟ ꯌꯦꯂꯥꯡꯉꯝꯕꯤ ꯍꯥꯏꯔꯤꯕꯤ ꯇꯔꯦꯠꯁꯨꯕꯤꯁꯦ, ꯃꯁꯤꯅ ꯃꯩꯗꯤꯡꯉꯨ ꯒꯝꯚꯤꯔ ꯁꯤꯡꯍꯅ ꯀꯪꯂꯩ ꯐꯝꯕꯥꯜ ꯂꯥꯡꯕ ꯃꯇꯝ ꯈ꯭ꯔꯤꯁꯇ ꯀꯨꯝꯖꯥ 1825ꯗꯒꯤꯅ 1838 ꯐꯥꯎꯕꯒꯤ ꯃꯅꯨꯡꯗ ꯂꯩꯔꯝꯕꯅꯦ꯫ ꯃꯈꯣꯏꯒꯤ ꯂꯩꯔꯝꯕ ꯋꯥꯔꯤꯁꯤꯡꯁꯤꯗ ꯇꯣꯉꯥꯟ ꯇꯣꯉꯥꯟꯕ ꯋꯥꯔꯤ ꯃꯌꯥꯝ ꯊꯣꯛꯏ꯫ ꯃꯁꯨꯁꯤꯡꯕꯨ, ꯃꯄꯥꯔꯤ ꯃꯃꯣꯝꯁꯤꯡꯕꯨ ꯌꯣꯛꯂꯛꯄ ꯊꯥꯔꯛꯄ ꯇꯧꯔꯛꯄ, ꯃꯗꯨꯗ ꯈꯣꯌꯨꯝ ꯂꯥꯏꯅ ꯌꯣꯛꯄꯗꯧꯅ ꯃꯈꯣꯏꯕꯨ ꯌꯣꯛꯏ ꯍꯥꯏꯗꯅ ꯈꯟꯖꯕ ꯃꯗꯨꯒꯨꯝꯕꯁꯤꯡꯅ ꯂꯨꯅ ꯂꯧꯔꯛꯄꯗꯒꯤ ꯐꯨꯡꯒꯥ ꯁꯪꯕꯤ ꯑꯣꯏꯅ ꯂꯩꯔꯤꯕꯤ ꯏꯃꯣꯏꯅꯨ ꯏꯃꯥꯅ ꯇꯥꯏꯕꯪ ꯃꯄꯥꯔꯤ ꯃꯃꯣꯝ ꯁꯦꯟꯅꯕꯗꯧꯅ ꯃꯍꯥꯛꯅ ꯁꯦꯟꯅꯕꯤ ꯍꯥꯏꯔꯛꯄꯗꯒꯤ ꯃꯈꯣꯏꯕꯨ ꯏꯕꯦꯟ ꯍꯥꯏꯅ ꯀꯧꯕꯅꯤ꯫ ꯃꯤꯌꯥꯝ ꯃꯥꯡꯗ ꯅꯣꯂꯨꯛꯅ ꯊꯝꯖꯅꯤꯡꯉꯤ ꯋꯥꯐꯝꯗꯤ, ꯏꯕꯦꯟꯗꯤ ꯇꯥꯏꯕꯪꯅꯦ, ꯏꯃꯥꯗꯤ ꯈꯣꯌꯨꯝꯅꯦ꯫ ꯑꯗꯨꯅ ꯏꯕꯦꯟ ꯃꯥꯒꯤꯗꯤ ꯂꯥꯠꯐꯝ ꯂꯩꯇꯕꯅꯤꯅ, ꯑꯇꯣꯞꯄ ꯃꯐꯝ ꯂꯩꯇꯕꯅꯤꯅ, ꯏꯃꯥꯒꯤ ꯅꯥꯛꯇ ꯃꯥꯒꯤ ꯈꯨꯕꯝ ꯌꯥꯅ ꯋꯥꯈꯜꯅ ꯂꯥꯛꯁꯟꯖꯔꯒ, "ꯑꯩꯒꯤꯗꯤ ꯈꯣꯌꯨꯝ ꯂꯥꯏ ꯍꯥꯏꯕꯗꯣ ꯑꯩꯍꯥꯛꯀꯤꯗꯤ ꯏꯕꯦꯟꯅ ꯁꯤꯅ ꯑꯣꯏꯔꯤꯅꯤ, ꯃꯍꯥꯛꯅ ꯑꯩꯕꯨ ꯁꯦꯝꯕꯤꯔꯛꯄꯅꯦ, ꯁꯥꯕꯤꯔꯛꯄꯅꯦ" ꯍꯥꯏꯗꯅ ꯄꯨꯛꯅꯤꯡꯗ ꯃꯕꯦꯟ ꯑꯗꯨꯕꯨ ꯍꯛꯅ ꯂꯨꯅ ꯂꯧꯅ ꯂꯥꯜꯂꯛꯄ, ꯃꯥꯒꯤ ꯇꯨꯡꯗ ꯂꯥꯛꯄ ꯆꯥꯗꯥ ꯅꯧꯗꯥꯁꯤꯡꯅ ꯃꯄꯥꯅ ꯃꯄꯨꯅ ꯇꯧꯔꯝꯕ ꯃꯕꯦꯟ ꯂꯥꯠꯄꯒꯤ ꯂꯤꯆꯠꯇꯣ ꯃꯈꯥ ꯆꯠꯊꯔꯛꯑꯕ ꯃꯇꯝꯗ ꯃꯗꯨꯕꯨ ꯏꯕꯦꯟ ꯏꯃꯣꯏꯅꯨ ꯍꯥꯏꯅ ꯀꯧꯕꯅꯤ꯫ ꯏꯕꯦꯟ ꯏꯃꯣꯏꯅꯨꯗꯤ ꯇꯥꯏꯕꯪꯅꯦ꯫ ꯇꯥꯏꯕꯪꯗꯗꯤ ꯃꯩ ꯆꯪꯕ ꯄꯣꯠ ꯀꯠꯄ ꯌꯥꯏ꯫ ꯑꯗꯨꯅ ꯂꯩꯄꯥꯛ ꯃꯤꯌꯥꯝ ꯃꯥꯡꯗ ꯅꯣꯂꯨꯛꯅ ꯍꯪꯒꯠꯆꯅꯤꯡꯕꯗꯤ, ꯏꯃꯥ ꯏꯃꯣꯏꯅꯨ ꯂꯥꯠꯄꯤꯅꯤꯡꯉꯒꯅ ꯃꯩ ꯆꯪꯗꯕ ꯄꯣꯠꯂꯝ ꯀꯠꯂꯒ ꯂꯥꯠꯄꯤꯌꯣ꯫ ꯏꯕꯦꯟ ꯏꯃꯣꯏꯅꯨ ꯈꯣꯏꯔꯝꯕꯤꯅꯤꯡꯉꯒꯅ ꯃꯩ ꯆꯪꯕ ꯄꯣꯠ ꯏꯕꯦꯟꯒꯤ ꯁꯔꯨꯛ ꯇꯝꯃꯒ ꯇꯥꯏꯕꯪꯅ ꯆꯥꯔꯤꯕ ꯃꯌꯥꯝꯁꯦ ꯀꯠꯂꯒ ꯑꯗꯨꯝ ꯈꯣꯏꯔꯝꯕ ꯌꯥꯏ꯫ ꯏꯕꯦꯟꯒꯤꯅꯤꯅ, ꯇꯥꯏꯕꯪ ꯑꯣꯏꯕꯅꯤꯅ꯫ ꯑꯗꯨꯅ ꯂꯨꯔꯤꯕꯗꯤ ꯃꯤꯇꯩꯒꯤꯗꯤ ꯅꯨꯡꯉꯥꯏ ꯌꯥꯏꯐꯕꯒꯤ ꯊꯕꯛ ꯇꯧꯔꯛꯄꯁꯦ, ꯃꯁꯤ ꯀꯣꯔꯧꯍꯟꯕ ꯏꯄꯥꯅ ꯈꯤꯡ ꯈꯤꯡ ꯊꯣꯔꯛꯄ ꯃꯁꯦꯛ ꯃꯉꯥꯜ ꯅꯥꯏꯔꯛꯄ ꯃꯇꯝꯗꯨꯗ ꯑꯌꯥꯝꯕ ꯇꯧꯋꯦ꯫ ꯂꯥꯏ ꯐꯠꯇꯕ ꯈꯥꯏꯗꯣꯛꯄꯒꯨꯝꯕ, ꯇꯤꯟꯃꯨ ꯂꯥꯏꯃꯨ ꯈꯥꯏꯗꯣꯛꯄꯗꯗꯤ ꯅꯨꯃꯤꯗꯥꯡꯗ ꯇꯧꯏꯅꯤ꯫ ꯏꯕꯦꯟ ꯏꯃꯣꯏꯅꯨ ꯈꯣꯏꯔꯝꯕꯗꯤ ꯅꯨꯡꯉꯥꯏꯖꯒꯦ, ꯌꯥꯏꯐꯖꯒꯦ, ꯄꯨꯟꯁꯤ ꯅꯨꯡꯁꯥꯡꯖꯒꯦ ꯍꯥꯏꯅ ꯈꯣꯏꯔꯝꯕꯅꯤꯅ ꯑꯌꯨꯛꯇ ꯈꯣꯏꯔꯝꯅꯔꯝꯃꯦ꯫ 11ꯅꯤ ꯄꯥꯟꯕꯗ ꯇꯧꯔꯝꯃꯤ꯫ ꯀꯔꯤꯒꯤ 10ꯗꯒꯤ ꯑꯃ ꯊꯣꯏꯒꯦ ꯍꯥꯏꯕ ꯃꯇꯝꯗ 11ꯅꯤ ꯄꯥꯟꯕꯗ ꯇꯧꯔꯝꯃꯤ꯫ ꯑꯗꯣ 12ꯅꯤꯗ ꯀꯔꯤꯒꯤ ꯑꯣꯟꯈꯤ? ꯋꯥꯛꯆꯤꯡꯒꯤ 12ꯅꯤ ꯄꯥꯟꯕꯗ ꯀꯔꯤꯒꯤ ꯑꯣꯟꯈꯤ ꯍꯥꯏꯔꯕꯗꯤ, 11ꯅꯤ ꯄꯥꯟꯕꯗꯨꯗꯤ ꯍꯤꯟꯗꯨ ꯂꯥꯏꯅꯤꯡ ꯂꯧꯔꯨꯔꯕ ꯃꯇꯝꯗꯗꯤ ꯑꯦꯀꯥꯗꯁꯤ ꯑꯣꯏꯔꯤꯅꯤ꯫ ꯑꯦꯀꯥꯗꯁꯤ ꯑꯣꯏꯔꯕꯅꯤꯅ ꯆꯥꯕ ꯊꯛꯄ ꯅꯨꯡꯉꯥꯏꯇ꯭ꯔꯦ, ꯆꯔꯥ ꯆꯥꯍꯦꯟꯅꯅ ꯈꯣꯌꯨꯝ ꯂꯥꯏ ꯅꯤꯡꯕ ꯅꯨꯃꯤꯠ ꯑꯣꯏꯔꯤꯅꯤ꯫ ꯑꯗꯨꯅ ꯏꯃꯣꯏꯅꯨ ꯅꯨꯃꯤꯠꯇꯗꯤ ꯍꯩꯀꯠ ꯂꯩꯀꯠ ꯇꯧꯔꯗꯅ ꯃꯕꯦꯟ ꯈꯣꯏꯔꯝꯖꯅꯤꯡꯕ, ꯃꯌꯥꯝ ꯑꯍꯥꯎꯕꯒꯨꯝꯕ ꯆꯥꯔꯒ ꯇꯧꯕꯅꯤꯅ ꯆꯥꯕ ꯌꯥꯗ꯭ꯔꯦ, ꯇꯣꯛꯏ꯫ ꯑꯗꯨꯅ 11ꯅꯤꯗꯣ 12ꯅꯤꯗ ꯍꯣꯡꯉꯦ꯫ 12ꯅꯤꯗꯤ ꯀꯔꯤꯒꯤ ꯑꯩꯈꯣꯏꯒꯤ ꯃꯤꯇꯩꯒꯤ ꯄꯔꯝꯗꯗꯤ ꯀꯃꯥꯏꯅ ꯇꯧꯔꯦ ꯍꯥꯏꯕꯗ, ꯃꯥꯛꯃꯩ ꯆꯥꯛꯏ꯫ ꯋꯥꯛꯆꯤꯡ ꯊꯥꯒꯤ 12ꯅꯤ ꯄꯥꯟꯕ ꯍꯥꯏꯕꯁꯤꯗꯤ ꯃꯥꯛꯃꯩ ꯆꯥꯛꯏ꯫ ꯃꯥꯛꯃꯩ ꯆꯥꯛꯄ ꯅꯨꯃꯤꯠꯇꯗꯤ ꯂꯥꯏꯒꯤ ꯑꯐꯕ ꯊꯕꯛ ꯑꯃꯠꯇ, ꯅꯨꯡꯉꯥꯏ ꯌꯥꯏꯐꯕ, ꯇꯥꯏꯕꯪꯒꯤ ꯅꯨꯡꯉꯥꯏ ꯌꯥꯏꯐꯅꯕꯒꯤꯗꯃꯛꯇ ꯂꯥꯏꯒꯤ ꯊꯧꯔꯝ, ꯃꯤꯑꯣꯏꯕꯅ ꯁꯤꯟꯕ ꯊꯧꯔꯝ ꯑꯃꯠꯇ ꯄꯥꯡꯊꯣꯛꯅꯔꯝꯗꯦ꯫ ꯂꯨꯍꯣꯡꯉꯦ, ꯂꯨꯈ꯭ꯔꯥ ꯑꯣꯏꯒꯜꯂꯦ꯫ ꯑꯉꯥꯡ ꯄꯣꯛꯄ ꯐꯥꯎꯕꯗ ꯁꯣꯔꯦꯟ ꯑꯣꯏꯒꯜꯂꯤ꯫ ꯃꯍꯩ ꯃꯁꯤꯡ ꯇꯝꯃꯛꯄꯗꯁꯨ ꯃꯍꯩ ꯆꯥꯒꯟꯗꯦ ꯍꯥꯏꯗꯅ ꯍꯛꯅ ꯂꯨꯅ ꯂꯧꯅꯔꯝꯃꯤ꯫ ꯂꯥꯏꯒꯤ ꯊꯧꯔꯝ ꯇꯧꯔꯛꯄꯗ ꯃꯨꯡꯅꯕ ꯍꯥꯏꯕ ꯅꯨꯃꯤꯠ ꯑꯃ ꯂꯩꯌꯦ꯫ ꯃꯨꯡꯅꯕ ꯅꯨꯃꯤꯠꯇꯣ ꯋꯥꯛꯆꯤꯡꯒꯤ 12ꯅꯤꯁꯤꯗꯤ ꯃꯨꯡꯅꯕ ꯅꯨꯃꯤꯠꯁꯤ ꯊꯣꯛꯏ꯫ ꯍꯥꯏꯔꯤꯕ ꯃꯥꯛꯃꯩ ꯆꯥꯛꯄ, ꯃꯨꯡꯅꯕ ꯍꯥꯏꯕ ꯑꯅꯤꯁꯦ ꯍꯤꯟꯗꯨꯒꯤ ꯄꯔꯝꯗꯗꯤ, ꯍꯤꯟꯗꯨꯒꯤ ꯄꯥꯟꯖꯤꯀꯥ ꯈꯨꯠꯍꯣꯠꯇꯨꯗꯗꯤ ꯌꯥꯎꯗꯦ꯫ ꯌꯥꯎꯗꯕꯅꯤꯅ ꯃꯣꯏꯅ ꯍꯤꯟꯗꯨꯒꯤ ꯄꯔꯝ ꯆꯠꯂꯕ ꯃꯇꯨꯡꯗꯗꯤ ꯍꯤꯟꯗꯨꯒꯤ ꯋꯥꯛꯆꯤꯡꯒꯤ 12ꯅꯤ ꯄꯥꯟꯕꯁꯦ ꯍꯤꯟꯗꯨꯒꯤ ꯄꯔꯝ ꯆꯠꯂꯕꯅꯤꯅ ꯂꯥꯏꯒꯤ ꯊꯧꯔꯝ ꯇꯧꯕ ꯌꯥꯔꯦꯅꯦ꯫ ꯑꯗꯨꯅ ꯋꯥꯛꯆꯤꯡꯒꯤ 12 ꯄꯥꯟꯕꯗ ꯍꯣꯡꯉꯝꯕꯗꯤ ꯍꯤꯟꯗꯨꯒꯤ ꯄꯔꯝꯅꯦ꯫ ꯃꯤꯇꯩ ꯏꯄꯥ ꯏꯄꯨꯒꯤꯗꯤ ꯈ꯭ꯋꯥꯏ 10ꯔꯛꯇꯒꯤ ꯑꯃ ꯊꯣꯏꯅ ꯍꯦꯟꯅ ꯂꯩꯒꯦ ꯍꯥꯏꯔꯕꯗꯤ 11ꯅꯤ ꯄꯥꯟꯕꯗ ꯇꯧꯖꯧꯑꯣ ꯍꯥꯏꯗꯅ ꯇꯧꯔꯝꯕ ꯄꯔꯝꯅꯤ꯫ ꯑꯗꯨꯅ ꯁꯝꯅ ꯍꯥꯏꯔꯕꯗ ꯂꯣꯏꯁꯤꯟꯖꯒꯦ꯫ ꯏꯃꯣꯏꯅꯨ ꯏꯃꯥ ꯈꯣꯏꯔꯝꯕꯤꯔꯀꯥꯟꯗ ꯀꯣꯟꯅ ꯏꯕꯦꯟꯒꯤ ꯁꯔꯨꯛ ꯇꯝꯕꯤꯕꯁꯨ ꯑꯗꯨꯝ ꯌꯥꯏ꯫ ꯏꯕꯦꯟ ꯏꯃꯣꯏꯅꯨꯒꯤ꯫ ꯑꯗꯨꯒ ꯈꯣꯏꯔꯝꯕꯤꯔꯛꯄ ꯃꯇꯝꯗꯗꯤ ꯈꯣꯏꯔꯝꯒꯗꯣꯔꯤꯗꯣ ꯏꯕꯦꯟꯅ ꯀꯅꯥꯅꯣ, ꯏꯃꯥꯅ ꯀꯅꯥꯅꯣ, ꯏꯃꯣꯏꯅꯨ ꯍꯥꯏꯕꯅ ꯀꯅꯥꯅꯣ ꯍꯥꯏꯕꯁꯦ ꯈꯪꯅ ꯈꯣꯏꯔꯝꯕꯤꯕ ꯆꯨꯝꯃꯤ꯫ ꯏꯃꯣꯏꯅꯨ ꯏꯃꯥꯗꯤ ꯃꯣꯡꯕ ꯁꯪꯒꯥꯏꯅꯨꯡꯗ ꯂꯦꯡꯗꯅ ꯂꯩꯌꯦ꯫ ꯃꯍꯥꯛ ꯍꯦꯛ ꯂꯩꯇꯕꯗ, ꯉꯁꯥꯏ ꯅꯤꯡꯁꯤꯡꯖꯕ ꯌꯨꯝꯗꯨ ꯁꯪ ꯑꯣꯜꯂꯦ꯫ ꯃꯄꯥꯟꯗꯒꯤ ꯂꯥꯛꯄ ꯅꯠꯇꯦ꯫ ꯃꯥꯅ ꯂꯦꯡꯗꯅ ꯂꯩꯕꯤꯔꯤꯕ ꯃꯈꯩ ꯃꯣꯡꯕ ꯁꯪꯒꯥꯏꯗꯣ ꯂꯟ ꯊꯨꯝ ꯋꯥꯠꯂꯣꯏ, ꯅꯨꯡꯉꯥꯏ ꯌꯥꯏꯐꯕ ꯄꯨꯟꯁꯤ ꯅꯨꯡꯁꯥꯡꯕ ꯑꯣꯏꯔꯛꯀꯗꯣꯏꯅꯤ꯫ ꯃꯄꯥꯟꯗ ꯊꯣꯛꯈꯤꯒꯗꯕ ꯂꯥꯏ ꯅꯠꯇꯦ꯫ ꯍꯤꯟꯗꯨꯒꯤ ꯄꯔꯝꯗ ꯔꯥꯝꯅ ꯆꯍꯤ 14 ꯕꯣꯟꯗ ꯆꯠꯂꯨꯔꯒ ꯁꯤꯇꯥ ꯏꯃꯥ ꯄꯨꯔꯒ ꯂꯥꯛꯄꯒꯤ ꯅꯨꯡꯉꯥꯏꯕ ꯐꯣꯡꯗꯣꯛꯄ, ꯃꯗꯨꯒꯤ ꯃꯩ ꯄꯔꯦꯡ ꯄꯔꯦꯡ ꯊꯥꯟꯕ, ꯃꯗꯨꯕꯨ ꯗꯤꯄꯥꯋꯂꯤ ꯀꯧꯏ꯫ ꯃꯩ ꯄꯔꯦꯡ ꯄꯔꯦꯡ ꯊꯥꯟꯕꯗꯨꯒꯤ ꯃꯁꯛ ꯂꯧꯔꯒ ꯁꯤꯇꯥ ꯏꯃꯥꯗꯤ ꯀꯅꯥꯅꯣ? ꯂꯛꯁꯃꯤꯅꯤ ꯍꯥꯏꯕꯗꯨ ꯈꯜꯂꯀꯥꯟꯗ, ꯏꯃꯣꯏꯅꯨ ꯏꯃꯥꯗꯤ ꯀꯅꯥꯅꯣ? ꯂꯟꯒꯤꯁꯨ ꯂꯥꯏꯔꯦꯝꯕꯤꯅꯤ ꯍꯥꯏꯕꯗꯨ ꯂꯧꯔꯀꯥꯟꯗ, ꯑꯅꯤꯁꯤ ꯃꯥꯟꯅꯩ ꯍꯥꯏꯅ ꯈꯜꯂꯀꯥꯟꯗ, ꯂꯛꯁꯃꯤ ꯏꯃꯥꯒꯤ ꯃꯆꯠꯇꯣ ꯏꯃꯣꯏꯅꯨ ꯏꯃꯥꯒꯤ ꯃꯆꯠꯇ ꯄꯨꯁꯜꯂꯒ ꯂꯥꯏꯒꯤ ꯄꯔꯝꯗ ꯊꯧꯔꯝ ꯇꯧꯔꯛꯄꯒꯤ ꯃꯩꯕꯤ ꯃꯩꯔꯥ ꯊꯥꯟꯅ ꯅꯨꯃꯤꯗꯥꯡ ꯋꯥꯏꯔꯝꯗ ꯇꯧꯔꯨꯕꯅꯦꯕ꯫ ꯉꯁꯤꯗꯤ ꯍꯤꯟꯗꯨꯒꯤ ꯄꯔꯝ ꯊꯥꯗꯣꯛꯂꯒꯦ ꯍꯥꯏꯅ ꯈꯟꯕꯤꯕꯁꯤꯡꯅꯗꯤ ꯑꯌꯨꯛꯇ 11ꯅꯤ ꯄꯥꯟꯕꯗ, ꯋꯥꯛꯆꯤꯡꯒꯤ 11ꯅꯤ ꯄꯥꯟꯕꯗ ꯑꯌꯨꯛ ꯑꯉꯟꯕꯗ ꯂꯥꯏꯒꯤ ꯊꯧꯔꯝ ꯇꯧꯕꯤꯌꯨ, ꯏꯃꯥ ꯏꯃꯣꯏꯅꯨ ꯈꯣꯏꯔꯝꯕꯤꯌꯨ, ꯏꯕꯦꯟ ꯈꯣꯏꯔꯝꯕꯤꯒꯦ ꯍꯥꯏꯔꯁꯨ ꯅꯨꯡꯉꯥꯏ ꯌꯥꯏꯐꯕ ꯅꯤꯕꯅꯤꯅ ꯑꯌꯨꯛ ꯑꯉꯟꯕꯗ ꯇꯧꯕꯤꯌꯨ ꯍꯥꯏꯕ ꯋꯥꯐꯝꯁꯤꯃ ꯃꯌꯥꯝꯒꯤ ꯃꯃꯥꯡꯗ ꯅꯣꯜꯂꯨꯛꯅ ꯊꯝꯃꯒ ꯃꯇꯥꯡ ꯑꯁꯤꯗ ꯃꯌꯥꯝ ꯄꯨꯝꯅꯃꯛꯄꯨ ꯑꯃꯨꯛ ꯈꯨꯔꯨꯝꯖꯔꯤꯌꯦ꯫ ꯃꯤꯌꯥꯝꯒꯤ ꯊꯧꯒꯜ ꯇꯧꯕꯗ ꯁꯣꯏꯈꯤ ꯂꯥꯟꯈꯤꯕ ꯃꯌꯥꯝ ꯄꯨꯝꯅꯃꯛ ꯉꯥꯛꯄꯤꯔꯝꯃꯣ꯫ ꯍꯩ ꯍꯌꯥ ꯍꯌꯨꯝ꯫